ꯕꯤꯁꯃꯤꯜꯂꯥꯍꯤꯔ ꯔꯍꯃꯥꯅꯤꯔ ꯔꯍꯤꯝ꯫ ꯅꯨꯡꯁꯤꯖꯔꯕ ꯍꯖꯔꯥꯠꯁꯤꯡ, ꯉꯁꯤ ꯑꯩꯈꯣꯏꯅ ꯈꯪꯃꯤꯟꯅꯒꯗꯧꯔꯤꯕ ꯑꯃꯜ ꯑꯁꯤꯗꯤ ꯃꯌꯥꯝꯅ ꯀꯣꯃꯦꯟꯗ ꯀꯌꯥꯔꯛ ꯍꯟꯅ ꯍꯪꯉꯛꯈ꯭ꯔꯕ ꯋꯥꯍꯪ꯫ ꯃꯁꯤ ꯀꯔꯤꯅꯣ ꯍꯥꯏꯕ ꯃꯇꯝꯗ, ꯅꯨꯄꯤ ꯄꯣꯛꯅꯤꯡꯉꯥꯏꯒꯤ ꯑꯃꯜꯅꯤ꯫ ꯉꯁꯤ ꯐꯥꯎꯕꯗ ꯑꯌꯥꯝꯕꯅ ꯃꯤꯄꯨꯝ ꯈꯨꯗꯤꯡꯃꯛ ꯅꯨꯄꯥ ꯄꯣꯛꯅꯤꯡꯉꯥꯏꯒꯤ ꯑꯃꯜ ꯇꯥꯛꯄꯤꯌꯨ, ꯅꯨꯄꯥ ꯄꯣꯛꯅꯤꯡꯉꯥꯏꯒꯤ, ꯅꯨꯄꯥ ꯄꯣꯛꯅꯤꯡꯉꯥꯏꯒꯤ꯫ ꯑꯗꯨꯕꯨ ꯀꯅꯥ ꯀꯅꯥꯒꯨꯝꯕ ꯅꯨꯄꯤ ꯄꯣꯛꯄ ꯄꯥꯝꯕꯁꯨ ꯌꯥꯎꯔꯤ꯫ ꯑꯍꯥꯟꯕꯗ ꯑꯩꯈꯣꯏꯅ ꯈꯪꯖꯤꯟꯒꯗꯕꯗꯤ, ꯅꯨꯄꯥ ꯑꯣꯏꯔꯣ, ꯅꯨꯄꯤ ꯑꯣꯏꯔꯣ, ꯑꯜꯂꯥꯍ ꯇꯥꯂꯥꯅ ꯄꯥꯝꯕ ꯃꯤꯗꯨꯗ ꯑꯜꯂꯥꯍꯅ ꯅꯨꯄꯥ ꯄꯤꯅꯩ, ꯑꯜꯂꯥꯍꯅ ꯄꯥꯝꯕ ꯃꯤꯗꯨꯗ ꯑꯜꯂꯥꯍꯅ ꯅꯨꯄꯤ ꯄꯤ, ꯑꯜꯂꯥꯍꯅ ꯄꯥꯝꯕ ꯃꯤꯗꯨꯗ ꯑꯃ ꯐꯥꯎꯕ ꯄꯤꯗꯦ꯫ ꯃꯁꯤꯗꯤ ꯑꯜꯂꯥꯍꯒꯤ ꯃꯈꯨꯠꯇꯅꯤ꯫ ꯑꯜꯂꯥꯍꯅ ꯑꯣꯏꯌꯨ ꯍꯥꯏꯕꯗꯨ ꯑꯗꯨ ꯈꯛꯇꯅꯤ ꯑꯣꯏꯔꯤꯁꯤ꯫ ꯁꯃꯥꯖꯇ ꯑꯩꯈꯣꯏꯅ ꯃꯌꯥꯝ ꯑꯃꯁꯨ ꯎꯕ ꯐꯪꯉꯤ, ꯀꯅꯥ ꯀꯅꯥꯒꯨꯝꯕ ꯆꯍꯤ ꯀꯌꯥ ꯀꯌꯥꯗꯒꯤ ꯑꯉꯥꯡ ꯌꯥꯎꯗꯗꯅ ꯂꯩꯕ, ꯀꯅꯥ ꯀꯅꯥꯒꯨꯝꯕꯅ ꯅꯨꯄꯥ ꯉꯥꯛꯇ ꯄꯣꯛꯄ, ꯅꯨꯄꯤ ꯑꯃ ꯐꯥꯎꯕ ꯌꯥꯎꯗꯕ, ꯀꯅꯥ ꯀꯅꯥꯒꯨꯝꯕꯁꯨ ꯑꯩꯈꯣꯏꯅ ꯎꯕ ꯐꯪꯉꯤ, ꯅꯨꯄꯤ ꯉꯥꯛꯇ ꯄꯣꯛꯄ, ꯅꯨꯄꯥ ꯑꯃ ꯐꯥꯎꯕ ꯌꯥꯎꯗꯕ꯫ ꯃꯁꯤꯗꯤ ꯑꯜꯂꯥꯍ ꯇꯥꯂꯥꯅꯁꯨ ꯑꯩꯈꯣꯏꯗ ꯄꯤꯔꯛꯂꯤꯕ ꯑꯁꯤꯗ ꯑꯩꯈꯣꯏ ꯍꯔꯥꯎꯒꯗꯕꯅꯤ, ꯑꯃꯗꯤ ꯃꯁꯤꯗ ꯑꯩꯈꯣꯏ ꯁꯤꯀꯥꯌꯠ ꯇꯧꯔꯣꯏꯗꯕꯅꯤ꯫ ꯑꯜꯂꯥꯍꯅ ꯄꯥꯝꯕ ꯃꯤꯗꯨꯗ ꯑꯜꯂꯥꯍꯅꯁꯨ ꯃꯥꯒꯤꯗꯃꯛꯇ ꯐꯩꯌꯦꯅ ꯈꯟꯕ ꯑꯗꯨ ꯑꯗꯨꯝ ꯑꯜꯂꯥꯍꯅ ꯄꯤꯕꯤꯕꯅꯤ꯫ ꯃꯁꯤ ꯑꯩꯈꯣꯏ ꯍꯔꯥꯎ ꯍꯔꯥꯎ ꯂꯧꯁꯤꯟꯒꯗꯕꯅꯤ꯫ ꯐꯤꯔ ꯚꯤ ꯑꯩꯈꯣꯏ ꯑꯜꯂꯥꯍꯗ ꯗꯨꯋꯥ ꯇꯧꯕ ꯑꯃꯗꯤ ꯑꯜꯂꯥꯍꯗ ꯍꯥꯏꯖꯕꯗꯗꯤ ꯃꯁꯤꯗ ꯀꯔꯤꯁꯨ ꯒꯨꯅꯥ ꯂꯩꯇꯦ꯫ ꯃꯔꯝꯗꯤ ꯑꯩꯈꯣꯏꯅ ꯑꯩꯈꯣꯏꯒꯤ ꯑꯄꯥꯝꯕ ꯑꯗꯨ ꯑꯜꯂꯥꯍꯗ ꯅꯤꯖꯕ ꯀꯩꯁꯨ ꯀꯥꯏꯗꯦ, ꯍꯥꯏꯖꯕ ꯌꯥꯏ꯫ ꯃꯁꯤꯒꯤꯗꯃꯛꯇ ꯌꯥꯝꯅ ꯀꯥꯟꯅꯔꯕ ꯑꯃꯜ ꯑꯃ ꯑꯩꯈꯣꯏ ꯈꯪꯃꯤꯟꯅꯁꯤ꯫ ꯍꯥꯏꯔꯤꯕ ꯑꯃꯜ ꯑꯁꯤ ꯌꯥꯝꯅꯁꯨ ꯂꯥꯏꯕ, ꯑꯗꯨꯒ ꯏꯟꯁꯥ ꯑꯜꯂꯥꯍ, ꯑꯜꯂꯥꯍ ꯇꯥꯂꯥꯅ ꯑꯩꯒꯤ ꯇꯛꯗꯤꯔꯗ, ꯑꯩꯒꯤ ꯃꯨꯀꯗꯔꯗ ꯂꯩꯔꯝꯕ ꯇꯥꯔꯕꯗꯤ ꯁꯨꯡꯁꯣꯏ ꯁꯣꯏꯗꯅ ꯑꯜꯂꯥꯍꯅ ꯅꯨꯄꯤ ꯄꯤꯅꯕꯤꯒꯅꯤ꯫ ꯍꯥꯏꯔꯤꯕ ꯑꯃꯜ ꯑꯗꯨꯗꯤ ꯑꯍꯥꯟꯕꯗ ꯑꯩꯈꯣꯏ ꯀꯨꯔꯥꯅꯦ ꯀꯔꯤꯝꯒꯤ ꯑꯥꯌꯥꯠ ꯑꯗꯣꯝꯅ ꯁ꯭ꯀ꯭ꯔꯤꯟꯗ ꯎꯔꯤꯕ ꯑꯁꯤ ꯍꯥꯟꯅ ꯌꯦꯡꯃꯤꯟꯅꯁꯤ꯫ الله يعلم ما تحمل كل أنثى وما تغيض الأرحام وما تزداد وكل شيء عنده بمقدار. ꯍꯥꯏꯔꯤꯕ ꯑꯥꯌꯥꯠ ꯑꯁꯤ ꯑꯃꯨꯛꯀ ꯍꯟꯅ ꯇꯥꯕꯤꯌꯨ꯫ الله يعلم ما تحمل كل أنثى وما تغيض الأرحام وما تزداد وكل شيء عنده بمقدار. ꯍꯥꯏꯔꯤꯕ ꯀꯨꯔꯥꯟ ꯀꯔꯤꯝꯒꯤ ꯑꯥꯌꯥꯠ ꯑꯁꯤ ꯁꯨꯔꯦ ꯔꯥꯗꯀꯤ ꯑꯥꯌꯥꯠ 8ꯁꯨꯕꯅꯤ꯫ ꯍꯥꯏꯔꯤꯕ ꯑꯥꯌꯥꯠ ꯑꯁꯤ, ꯃꯁꯤꯁꯤ ꯑꯩꯈꯣꯏꯅ ꯅꯨꯡꯇꯤꯒꯤ 21ꯔꯛ, 21ꯔꯛ ꯁꯣꯟꯕ꯫ ꯁꯣꯟꯒꯗꯧꯔꯤꯁꯤ ꯀꯅꯥꯅꯅꯣ ꯍꯥꯏꯕꯗꯤ, ꯃꯕꯨꯛ ꯀꯪꯂꯕꯤ, ꯑꯉꯥꯡ ꯌꯥꯎꯈ꯭ꯔꯕꯤ ꯅꯨꯄꯤ ꯑꯃꯅ ꯍꯥꯏꯔꯤꯕ ꯑꯥꯌꯥꯠ ꯑꯁꯤ ꯅꯨꯡꯇꯤꯒꯤ 21ꯔꯛ, 21ꯔꯛ ꯁꯣꯟꯕ ꯊꯥ 5 ꯐꯥꯎꯕ꯫ ꯊꯥ 5 ꯐꯥꯎꯕ 21ꯔꯛ, 21ꯔꯛ ꯅꯨꯡꯇꯤꯒꯤ ꯁꯣꯟꯕ꯫ ꯃꯁꯤꯒꯤ ꯃꯇꯝꯗꯤ ꯑꯀꯛꯅꯕ ꯀꯣꯏ ꯃꯇꯝ ꯂꯩꯇꯦ꯫ ꯑꯩꯈꯣꯏꯅ ꯁꯪꯕ ꯃꯇꯝꯗ, ꯍꯥꯏꯕꯗꯤ ꯀꯤꯁꯤ ꯚꯤ ꯅꯃꯥꯖ ꯑꯃꯒꯤ ꯃꯇꯨꯡꯗ, ꯅꯠꯇ꯭ꯔꯒ ꯅꯃꯥꯖ ꯃꯇꯨꯡꯗ ꯅꯠꯇ꯭ꯔꯁꯨ ꯑꯩꯈꯣꯏꯅ ꯁꯪꯉꯛꯄ ꯃꯇꯝꯗ, ꯌꯥꯔꯒꯗꯤ ꯋꯖꯨ ꯌꯥꯎꯅ ꯁꯣꯟꯕꯅ ꯍꯦꯟꯅ ꯐꯩ꯫ ꯃꯁꯤꯁꯤ ꯁꯣꯟꯗ꯭ꯔꯤꯉꯩꯒꯤ ꯃꯃꯥꯡꯗ, ꯑꯥꯌꯥꯠ ꯑꯁꯤ ꯁꯣꯟꯗ꯭ꯔꯤꯉꯩꯗ ꯗꯔꯨ ꯁꯔꯤꯐ, ꯑꯩꯈꯣꯏꯅ ꯑꯐꯕ ꯗꯔꯨ ꯁꯔꯤꯐ ꯑꯍꯨꯝꯂꯛ ꯁꯣꯟꯕ, ꯑꯗꯨꯒꯤ ꯃꯇꯨꯡꯗ ꯑꯃꯨꯛꯀ ꯀꯣꯟꯅ ꯑꯔꯣꯏꯕꯗ ꯑꯥꯌꯥꯠ ꯑꯁꯤ 21ꯔꯛ ꯁꯣꯜꯂꯕ ꯃꯇꯨꯡꯗ ꯗꯔꯨ ꯁꯔꯤꯐ ꯑꯍꯨꯝꯂꯛ ꯑꯃꯨꯛ ꯁꯣꯟꯕ, ꯑꯗꯨꯒ ꯑꯩꯈꯣꯏꯅ ꯏꯁꯥꯗ ꯀꯥꯝꯊꯕ꯫ ꯏꯟꯁꯥ ꯑꯜꯂꯥꯍ, ꯑꯜꯂꯥꯍ ꯇꯥꯂꯥꯅ ꯑꯩꯒꯤ ꯂꯥꯏꯕꯛꯇ ꯂꯩꯔꯝꯕ ꯇꯥꯔꯕꯗꯤ ꯁꯨꯡꯁꯣꯏ ꯁꯣꯏꯗꯅ ꯑꯩꯈꯣꯏꯅ ꯄꯥꯝꯂꯤꯕ ꯅꯨꯄꯤ ꯑꯗꯨ ꯑꯜꯂꯥꯍꯅ ꯄꯤꯕꯤꯒꯅꯤ꯫ ꯑꯃꯜ ꯑꯁꯤ ꯇꯧꯕꯒꯤ ꯅꯤꯌꯣꯝ ꯑꯩꯈꯣꯏ ꯀꯣꯟꯅ ꯍꯥꯏꯈ꯭ꯔꯕ ꯃꯇꯨꯡꯗꯁꯨ ꯀꯣꯃꯦꯟꯗ ꯕꯥꯔ ꯕꯥꯔ ꯍꯪꯉꯛꯄ ꯌꯥꯎꯏ, ꯀꯔꯝꯕ ꯃꯇꯝꯗ ꯀꯌꯥꯔꯛ꯫ ꯑꯩꯈꯣꯏ ꯑꯍꯥꯟꯕꯗ ꯚꯤꯗꯤꯑꯣꯗ ꯍꯥꯏꯈ꯭ꯔꯤꯕ ꯑꯁꯤ ꯃꯨꯟꯅ ꯑꯩꯈꯣꯏ ꯇꯥꯃꯤꯟꯅꯁꯦꯕ꯫ ꯑꯃꯜ ꯑꯁꯤ ꯇꯧꯅꯤꯡꯉꯥꯏꯒꯤꯗꯃꯛꯇ ꯀꯣꯏꯕꯤ ꯑꯀꯛꯅꯕ ꯃꯇꯝ ꯂꯩꯇꯦ꯫ ꯅꯣꯡꯃꯁꯤꯒꯤ ꯄꯨꯡ 24ꯁꯤꯒꯤ ꯃꯅꯨꯡꯗ ꯀꯤꯁꯤ ꯚꯤ ꯃꯇꯝ ꯑꯃꯗ ꯑꯩꯈꯣꯏꯅ ꯍꯥꯏꯔꯤꯕ ꯑꯥꯌꯥꯇꯦ ꯀꯔꯤꯃꯥ ꯑꯁꯤ 21ꯔꯛ ꯁꯣꯟꯕ, ꯁꯣꯟꯗ꯭ꯔꯤꯉꯩ ꯃꯃꯥꯡꯗ ꯗꯔꯨ ꯁꯔꯤꯐ ꯑꯍꯨꯝꯂꯛ ꯁꯣꯜꯂꯒ ꯑꯥꯌꯥꯠ ꯑꯁꯤ 21ꯔꯛ ꯁꯣꯟꯕ, ꯑꯗꯨꯒꯤ ꯃꯇꯨꯡꯗ ꯗꯔꯨ ꯁꯔꯤꯐ ꯑꯍꯨꯝꯂꯛ ꯑꯃ ꯁꯣꯜꯂꯒ ꯏꯁꯥꯗ ꯀꯥꯝꯊꯕ꯫ ꯀꯥꯝꯊꯒꯗꯧꯔꯤꯕ, ꯁꯣꯟꯒꯗꯧꯔꯤꯕ ꯅꯨꯄꯤꯗꯤ ꯖꯣ ꯑꯉꯥꯡ ꯌꯥꯎꯈ꯭ꯔꯕ, ꯅꯨꯄꯤ ꯄꯣꯛꯄ ꯄꯥꯝꯂꯤꯕ ꯅꯨꯄꯤ ꯑꯗꯨꯅ ꯍꯥꯏꯔꯤꯕ ꯑꯃꯜ ꯑꯁꯤ ꯇꯧꯕꯤꯌꯨ꯫ ꯇꯧꯕ꯫ ꯇꯧꯒꯗꯧꯔꯤꯁꯤ, ꯑꯉꯥꯡ ꯌꯥꯎꯈ꯭ꯔꯕ ꯃꯇꯨꯡꯗ ꯊꯥ 5 ꯃꯨꯁꯜꯁꯜ ꯑꯃꯜ ꯑꯁꯤ ꯇꯧꯕ, ꯏꯟꯁꯥ ꯑꯜꯂꯥꯍ ꯁꯨꯡꯁꯣꯏ ꯁꯣꯏꯗꯅ ꯑꯜꯂꯥꯍꯅ ꯄꯣꯛꯍꯟꯕꯤꯒꯅꯤ꯫ ꯑꯗꯨꯒ ꯀꯔꯤꯒꯨꯝꯕꯗꯒꯤ ꯀꯥꯎꯊꯣꯛꯈꯤꯕ ꯅꯠꯇ꯭ꯔꯒꯅ ꯈꯪꯍꯧꯗꯗꯅ ꯅꯠꯇ꯭ꯔꯒ ꯊꯕꯛ ꯆꯤꯟꯕ ꯃꯔꯝꯗꯒꯤ ꯃꯔꯛꯇ ꯑꯃꯨꯛ ꯑꯅꯤꯔꯛ ꯅꯥꯟꯊꯣꯛꯈꯤꯕ ꯇꯥꯔꯒꯁꯨ, ꯑꯩꯈꯣꯏ ꯃꯔꯛꯇ ꯅꯥꯟꯊꯣꯛꯈ꯭ꯔꯦ ꯍꯥꯏꯗꯅ ꯑꯃꯜ ꯑꯁꯤ ꯇꯧꯕ ꯇꯣꯛꯄꯤꯒꯅꯨ꯫ ꯃꯔꯛꯇ ꯅꯥꯟꯊꯣꯛꯈꯤꯕ ꯇꯥꯔꯒꯁꯨ ꯑꯗꯨꯝ ꯉꯁꯤ ꯇꯧꯍꯧꯗ꯭ꯔꯦ ꯁꯣꯏꯗꯅ, ꯍꯌꯦꯡ ꯑꯗꯨꯝ ꯑꯃꯜ ꯑꯁꯤ ꯇꯧꯕꯤꯌꯨ, ꯍꯪꯆꯤꯠ ꯇꯧꯕꯤꯌꯨ꯫ ꯃꯔꯛꯇ ꯁꯨꯃꯥꯏꯅ ꯌꯥꯔꯤꯕ ꯃꯈꯩ ꯑꯩꯈꯣꯏ ꯅꯥꯟꯊꯣꯛꯍꯟꯗꯅꯤꯡꯉꯥꯏꯒꯤ ꯍꯣꯠꯅꯕ, ꯑꯗꯨ ꯀꯥꯎꯕꯗꯒꯤ ꯅꯠꯇ꯭ꯔꯒ ꯀꯤꯁꯤꯕꯤ ꯋꯥꯖꯥꯗꯒꯤ ꯅꯥꯟꯊꯣꯛꯈꯤꯕ ꯇꯥꯔꯕꯁꯨ, ꯊꯥ 5ꯗꯤ ꯃꯨꯁꯜꯁꯜ ꯍꯥꯏꯔꯤꯕ ꯑꯃꯜ ꯑꯁꯤ ꯇꯧꯕꯤꯌꯨ, ꯏꯟꯁꯥ ꯑꯜꯂꯥꯍ꯫ ꯑꯗꯣꯝꯅ ꯃꯌꯥꯝꯅ ꯄꯥꯝꯃꯤꯕ ꯅꯨꯄꯤ ꯑꯗꯨ ꯁꯨꯡꯁꯣꯏ ꯁꯣꯏꯗꯅ ꯑꯜꯂꯥꯍꯅ ꯄꯣꯛꯍꯟꯕꯤꯒꯅꯤ꯫ ꯑꯜꯂꯥꯍ ꯇꯥꯂꯥꯅ ꯑꯩꯈꯣꯏ ꯈꯨꯗꯤꯡꯃꯛ ꯗꯤꯟꯗ ꯃꯄꯨꯡ ꯐꯥꯅ ꯆꯠꯄ ꯉꯝꯕꯒꯤ ꯄꯥꯡꯒꯜ ꯄꯤꯅꯕꯤꯕ ꯑꯣꯏꯁꯅꯨ, ꯑꯃꯗꯤ ꯍꯥꯏꯈ꯭ꯔꯤꯕ ꯑꯁꯤꯗ ꯑꯃꯜ ꯇꯧꯕ ꯉꯝꯕꯒꯤ ꯄꯥꯡꯒꯜ ꯄꯤꯅꯕꯤꯕ ꯑꯣꯏꯁꯅꯨ꯫